Welcome back to a new vlog. ꯉꯁꯤꯁꯦ ꯑꯩꯈꯣꯏ ꯏꯃꯥꯟꯅꯕꯤ ꯃꯌꯥꯝ ꯄꯨꯜꯂꯒ ꯄꯤꯛꯅꯤꯛ ꯃꯆꯥ ꯑꯃ ꯆꯠꯂꯨꯒꯦ꯫ ꯁꯨꯝ ꯄꯤꯛꯅꯤꯛ ꯍꯥꯏꯗꯤꯀꯣ, ꯌꯨꯝꯗꯒꯤ ꯊꯣꯡ ꯊꯥꯛ ꯈꯣꯠꯅ ꯄꯨꯔꯒ, ꯑꯗꯨ ꯂꯣꯏꯔꯒ ꯑꯥꯗ ꯑꯩꯈꯣꯏ ꯏꯃꯥꯟꯅꯕꯤ ꯇꯧꯔꯒ ꯆꯥꯃꯤꯟꯅꯕꯒꯤ꯫ ꯑꯩꯈꯣꯏ ꯃꯤ ꯑꯍꯨꯝꯇꯅꯦ, ꯑꯩꯒ ꯕꯤꯆꯤꯇ꯭ꯔꯥꯒ ꯑꯗ ꯂꯩꯔꯦ꯫ ꯇꯣ, ꯕꯤꯆꯤꯇ꯭ꯔꯥꯒ ꯁꯨꯁꯃꯤꯇꯥꯒ ꯑꯩꯈꯣꯏ ꯃꯤ ꯑꯍꯨꯝꯇꯅꯦ ꯁ꯭ꯀꯨꯇꯤꯗ ꯇꯧꯔ ꯆꯠꯂꯅꯤ꯫ ꯏꯃꯥ ꯂꯥꯛꯀꯗ ꯉꯥꯏꯔꯦ, ꯁꯨꯁꯃꯤꯇꯥ ꯂꯥꯛꯀꯗ ꯉꯥꯏꯔꯦ, ꯉꯥꯏꯔꯦ ꯑꯩꯈꯣꯏ꯫ ꯁꯨꯁꯃꯤꯇꯥ, ꯍꯥꯏ꯫ ꯍꯣꯏ꯫ ꯍꯣꯏ꯫ ꯂꯥꯛꯑꯣ ꯍꯥꯏꯔꯣ, ꯁꯨꯁꯃꯤꯇꯥ꯫ चला बिचित्रा। हाय। सुस्मिता आ रहा है, बैक करो कैमरा। देखो आ रहा है। वाह, ꯙꯨꯕꯨ ꯆꯥꯂꯦ, ꯙꯨꯕꯨ ꯆꯥꯂꯦ, ꯙꯨꯕꯨ ꯆꯥꯂꯦ꯫ ꯑꯣꯏꯔꯝꯗꯅ, ꯍꯣꯏ꯫ ꯑꯌꯥ, ꯑꯣꯏꯔꯝꯗꯅ ꯁꯤ꯫ ꯁꯨꯁꯃꯤꯇꯥ ꯑꯣꯏꯔꯝꯗꯅ, ꯁꯨꯁꯃꯤꯇꯥ ꯃꯥꯜꯂꯨꯔꯦ ꯃꯥꯒꯤ ꯁ꯭ꯀꯨꯇꯤ꯫ ꯅꯣꯏ ꯍꯧꯖꯤꯛ ꯑꯩꯈꯣꯏ ꯃꯤ ꯑꯍꯨꯝ꯫ ꯍꯥ? ꯅꯠꯇꯦ, ꯑꯩꯈꯣꯏꯒꯤ ꯃꯃꯥꯡꯒꯤ ꯀꯩꯅꯣꯗꯣ, ꯅꯪꯒꯤ ꯀꯩꯅꯣꯗꯣ, ꯃꯃꯥꯡꯒꯤ ꯀꯩꯅꯣ ꯍꯥꯞꯄꯗꯣ꯫ ꯊꯝꯅꯦꯜꯗ ꯁꯤ ꯇꯧꯖꯩꯑꯕ꯫ ꯇꯧꯔꯒ ꯍꯥꯏꯅ꯫ ꯅꯈꯣꯏ ꯀꯩꯀꯩ ꯄꯨꯕꯗꯣ ꯍꯣꯔꯦꯟ ꯑꯥꯗ ꯁꯨꯝ ꯎꯠꯆꯔꯛꯑꯒꯦꯀꯣ꯫ ꯑꯩ ꯊꯣꯡꯕ ꯊꯥꯛꯄꯗꯨꯗꯤ ꯎꯠꯆꯍꯧꯗ꯭ꯔꯦ꯫ ꯑꯗꯨꯒꯤ ꯑꯥꯗ ꯁꯨꯝ ꯄꯨꯊꯣꯛꯑꯒ ꯀꯩ ꯀꯩꯅꯣ ꯃꯌꯥꯝꯗꯣ ꯁꯨꯝ ꯎꯠꯆꯔꯛꯑꯒꯦ꯫ ꯑꯗꯣ ꯍꯧꯖꯤꯛ ꯃꯥ ꯂꯥꯛꯇ꯭ꯔꯤ꯫ ꯄꯨꯡꯁꯦ ꯍꯧꯖꯤꯛ 10:30 ꯇꯥꯗꯣꯔꯦ꯫ ꯑꯩꯈꯣꯏ ꯃꯤ ꯑꯍꯨꯝꯇꯅꯤꯅ ꯌꯥꯝꯁꯨ ꯊꯦꯡꯉꯣꯏ, ꯁꯨꯝ ꯉꯥꯏꯍꯥꯛ ꯆꯠꯂꯨꯔꯒ ꯑꯗꯨꯗꯩꯗꯤ ꯁꯥꯟꯇꯤꯄꯣꯟ ꯀꯩꯀꯥ ꯈꯔ ꯀꯣꯏꯔꯒ ꯑꯗꯩ ꯂꯥꯛꯑꯅꯤ꯫ ꯑꯗꯣ ꯃꯌꯥꯝꯗꯁꯨ ꯃꯊꯪ ꯃꯊꯪ ꯁꯨꯝ ꯎꯠꯆꯔꯛꯑꯒꯦ꯫ ꯑꯗꯩꯗꯤ ꯀꯃꯥꯏꯅ ꯇꯧꯕ ꯌꯦꯡꯃꯤꯟꯅꯔꯁꯤ꯫ ꯒꯥꯏꯁ! ꯍꯥꯏ ꯒꯥꯏꯁ! ꯇꯧꯔꯣꯅ꯫ ꯑꯩꯈꯣꯏꯒꯤ ꯁꯥꯃꯥꯟ꯫ ꯐꯖ ꯐꯖꯕ ꯇꯣꯏꯅꯗ꯫ चो। ये दोनों हम लेकर जाएगा। माइक से माइक पड़ेगा। तो स्कूटी में रखना पड़ेगा। चलो। तो हम लोग जा रहे हैं मिनी किटी किटी पार्टी। हम लोग को जा रहा है निंगोल चक्कौबा। भाई, थोड़ा इधर करो ना। प्लीज भाई। हम लोग जा रहे हैं निंगोल चक्कौबा। चाबी के साथ, चाबी के साथ। हम तीनों जा रहे हैं, साला हमको सब गाली दे रहा है, इंसल्ट कर रहे हैं ना तू? हाँ? गाइस, यहाँ पे एक राक्षस खड़ा है, जो हमें कब चिल्ला रहे हैं जोर जोर से। ये रहा गाइस। ओए सानू, ये पकड़ो ना एक बार हेलमेट तो। ꯀꯥꯂꯤꯗꯣ ꯀꯃꯥꯏꯅ ꯇꯧꯏꯕ? ꯀꯥꯂꯤ ꯀꯃꯥꯏꯅ ꯇꯧꯏꯕ? ꯀꯃꯥꯏꯅ ꯑꯣꯜꯂꯤꯕ ꯀꯥꯂꯤꯗꯣ? ꯀꯃꯥꯏ, ꯐꯖꯅ, ꯐꯖꯅ, ꯀꯃꯥꯏꯅꯅꯣ? ꯀꯥꯏꯗ ꯁ꯭ꯇꯥꯔꯠ ꯇꯧꯕꯅꯣ? ꯈꯣꯡꯒ ꯄꯤꯛꯅꯤꯛ ꯆꯠꯄꯗ ꯈꯨꯠꯀ ꯆꯤꯛ꯫ That's Meitei thing. ꯐꯖꯔꯦ ꯃꯌꯥꯝ꯫ ꯍꯥ? ꯑꯩꯈꯣꯏ ꯏꯃꯥꯟꯅꯕꯤ ꯑꯗꯨꯝ ꯂꯩꯔꯦ ꯇꯨ, ꯁꯅꯥꯊꯣꯏꯕꯤ꯫ ꯄꯨꯔꯥ ꯑꯦꯁꯊꯦꯇꯤꯛ ꯁꯥꯔ ꯂꯥꯛꯑꯦ꯫ ꯆꯠꯂꯣ, ꯆꯠꯂꯣ, ꯆꯠꯂꯣ꯫ ꯒꯥꯏꯁ, ꯑꯩꯈꯣꯏꯒꯤ ꯄꯥꯔꯛꯀꯤ ꯃꯃꯤꯡꯗꯣ ꯁꯦꯛꯄꯤ ꯄꯥꯔꯛ꯫ ꯁꯦꯛꯄꯤ ꯄꯥꯔꯛ ꯀꯧꯔꯦ, ꯒꯥꯏꯁ, ꯕꯥꯗꯨꯂꯤ ꯄꯥꯔꯛ꯫ ꯑꯩ ꯐꯥꯔꯁ ꯇꯥꯏꯝꯅꯦ ꯆꯠꯂꯤꯁꯦ ꯑꯩ꯫ ꯑꯣ, ꯑꯗ ꯅꯨꯄꯤꯁꯤꯅ ꯀꯨꯏꯅ ꯃꯥꯂꯤꯛ꯫ ꯁꯅꯥꯊꯣꯏꯕꯤ! ꯃꯥꯂꯤꯛ! ꯁꯅꯥꯊꯣꯏꯕꯤ! ꯃꯥꯂꯤꯛ! ꯃꯥꯂꯤꯛ! ꯍꯣꯖꯥꯏ ꯃꯥꯔꯀꯦꯠ ꯌꯧꯔꯦ, ꯒꯥꯏꯁ꯫ चलो, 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 हमें बहुत लेट हो रहा है बहन। ꯑꯩꯈꯣꯏ ꯂꯩꯒꯗꯕꯁꯤꯗ ꯐꯪꯗ꯭ꯔꯦ, ꯑꯗꯨꯒꯤ ꯁꯤꯗ ꯑꯩꯈꯣꯏ ꯍꯦꯜꯃꯦꯠꯁꯨ ꯑꯅꯤ ꯁꯨꯔꯛꯇꯦ꯫ ꯃꯥꯔꯀꯦꯠ ꯃꯌꯥꯏꯗ ꯃꯅꯨꯡꯗ ꯆꯠꯂꯒꯦ꯫ ꯑꯗꯣ ꯑꯩ ꯆꯠꯂꯒꯦꯀꯣ, ꯆꯠꯈꯠꯂꯒꯦ ꯈꯣꯡꯅ꯫ ꯆꯠꯂꯣ꯫ ꯐ꯭ꯔꯨꯠꯁ ꯈꯔ ꯂꯩꯔꯦ꯫ ꯑꯥꯗ ꯃꯣꯏ ꯄꯦꯁꯇ꯭ꯔꯤꯁ ꯂꯩꯕ ꯆꯠꯈꯤ꯫ ꯆꯠꯂ ꯆꯠꯂꯅꯤ ꯃꯅꯥꯛꯇ꯫ नहीं, हम ये बोल रहे हैं, चॉकलेट ꯑꯃ ꯆꯥꯅꯤꯡꯉꯦ꯫ कौन सा लो, दिखाओ ना। ꯆꯣꯀ꯭ꯂꯦꯠ ꯑꯃꯈꯛꯀ ꯁꯤ ꯑꯅꯤꯈꯛꯀ ꯂꯧꯔꯦ꯫ ꯁꯤ ꯑꯃ꯫ ꯄꯨꯡ 11 ꯇꯥꯗꯣꯔꯦ ꯑꯩꯈꯣꯏ ꯇꯧꯔꯤꯁꯦ꯫ ꯁꯤꯡꯖꯨ ꯃꯦꯠꯅꯕꯩ ꯄ꯭ꯂꯦꯠ ꯂꯩꯇꯦ꯫ ꯄ꯭ꯂꯦꯠꯄꯨꯗꯤ ꯄꯨꯔꯛꯑꯦ ꯑꯩꯅ꯫ ꯄ꯭ꯂꯦꯠ꯫ ꯆꯠꯂꯣ, ꯆꯠꯂꯣ꯫ ꯑꯩꯈꯣꯏ ꯁꯨꯝ ꯂꯩꯅ ꯂꯩꯗꯣꯔꯦ꯫ ꯆꯠꯁꯤꯜꯂꯛꯑꯣ, ꯌꯥꯔꯦ, ꯍꯣ ꯌꯥꯔꯦ꯫ ꯍꯣ ꯌꯥꯔꯦ꯫ ꯑꯩꯁꯦ ꯌꯥꯝ ꯊꯤꯅ ꯐꯤꯕꯝꯁꯦ ꯊꯤꯕꯅ ꯀꯩꯅꯣꯅꯦ꯫ ꯇꯣꯔꯣꯞ ꯇꯣꯔꯣꯞ ꯀꯦꯜꯂꯦ ꯔꯥꯁꯤꯅ꯫ ꯃꯊꯛꯇ ꯀꯌꯥꯅꯣꯝ ꯈꯨꯜꯂꯨꯅꯦ꯫ ꯑꯩꯈꯣꯏ ꯐꯥꯔꯁ ꯇꯥꯏꯝꯅꯤ ꯂꯥꯛꯏꯁꯦ, ꯀꯩꯁꯨꯝ ꯈꯪꯗꯦꯕ꯫ ꯅꯪꯁꯤꯅ ꯄꯨꯔꯛꯏꯅꯦ ꯁꯦꯛꯄꯤꯕ꯫ ꯍꯣꯏ, ꯑꯩꯐꯥꯎꯗ ꯆꯪꯗ꯭ꯔꯤꯕꯅꯦ, ꯈꯪꯉꯤꯁꯤꯗꯤ꯫ ꯑꯝꯇ ꯌꯦꯡꯉꯨꯕꯅꯦ꯫ ꯀꯅꯥ ꯀꯅꯥ ꯆꯥꯗꯣꯏꯅꯣ? ꯆꯥꯛꯁꯨ ꯆꯥꯔꯣꯏꯁꯤ꯫ ꯈꯤꯇꯪ ꯂꯦꯝꯅ ꯆꯪꯉꯨ, ꯈꯤꯇꯪ ꯂꯦꯝꯅ ꯆꯪꯉꯨ꯫ ꯍꯣꯏ꯫ ꯈꯤꯇꯪ ꯂꯦꯝꯅ ꯆꯪꯉꯨ꯫ ꯋꯦꯁ ꯀꯩꯀꯥ ꯑꯃ ꯇꯧꯔꯝꯃꯣꯏ ꯍꯥꯏꯁꯦ꯫ ꯍꯔꯥꯎꯋꯦꯅꯦ ꯃꯤꯇꯩꯁꯨ꯫ ꯍꯥꯏꯔꯗꯤ ꯏꯀꯥꯏꯌꯦ꯫ ꯆꯥꯅꯨꯁꯦ꯫ ꯄꯨꯔꯥ ꯆꯥꯔꯒꯦ꯫ যিকোনো এজনৰ নাম কোৱাচোন। নহয়, আমি লংকা, লংকা। 10 ꯔꯨꯄꯤꯁ ꯂꯧꯔꯦ, ꯒꯥꯏꯁ꯫ ꯁꯦ, ꯁꯦꯛꯄꯤ ꯄꯥꯔꯛꯅꯤꯀꯣ꯫ ꯍꯣꯠꯀꯦꯁ ꯄꯥꯏꯔꯒ ꯇꯤꯀꯦꯠ ꯀꯛꯏ꯫ ꯐꯣꯇꯣ ꯀꯥꯞꯄꯤꯗꯣꯏꯅꯦ ꯁꯤꯒ ꯂꯥꯛꯑꯒ ꯑꯩ ꯐꯣꯇꯣ ꯈꯪꯕ꯭ꯔꯥ? ꯁꯤ ꯂꯩꯁꯤ ꯄꯨꯔꯥ ꯎꯍꯟꯗꯦ꯫ ꯑꯩ ꯎꯍꯟꯗ꯭ꯔꯁꯨ꯫ ꯍꯌꯦꯡ ꯇꯧꯔ ꯄꯥꯏꯔꯛꯄ꯭ꯔꯥ? ꯁꯣꯝꯗ ꯃꯤ ꯂꯩ, ꯁꯣꯝꯗ꯫ ꯏꯉꯥꯅꯦ꯫ ꯍꯥꯡꯗꯣꯛꯈ꯭ꯔꯦ, ꯍꯥꯡꯗꯣꯛꯈ꯭ꯔꯦ꯫ ꯕꯥꯕꯤ ꯄꯨꯊꯣꯔꯛꯀꯦ ꯇꯧꯔꯤꯅꯦ꯫ ꯑꯁ, ꯀꯩꯅꯣꯅꯦ, ꯅꯣꯏꯁꯦ ꯂꯩ ꯌꯣꯟꯕ ꯂꯥꯛꯏꯔꯣ? ꯑꯗꯨꯅꯦ, ꯑꯩꯁꯦ ꯂꯩꯁꯦ ꯄꯨꯍꯜꯂꯛꯏꯅꯦ, ꯈꯪꯕ꯭ꯔꯥ? ꯋꯥ! ꯑꯣꯏ, ꯑꯣꯏ, ꯀꯅꯥ ꯄꯨꯔꯛꯅꯤ? ꯁꯤꯁꯦ ꯕꯣꯏ ꯂꯩꯔꯝꯃꯦ, ꯁꯤ ꯁꯥꯗꯅ꯫ ꯂꯥ, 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 ꯂꯥ꯫ ꯐ꯭ꯂꯥꯋꯔ ꯆꯥꯕ, ꯆꯥꯕ, ꯆꯥꯕ꯫ ꯃꯃꯥꯡ ꯑꯣꯏꯍꯜꯂꯣ꯫ ꯈꯨꯄꯥꯛ ꯑꯃ ꯃꯤ 10 ꯆꯪꯒꯅꯤ꯫ ꯀꯅꯥꯝ ꯎꯔꯣꯏ, ꯐꯝꯖꯜꯂꯣ, ꯄꯥꯛꯅꯤ꯫ ꯁꯤꯗ ꯄꯣꯠ ꯆꯩ ꯊꯝꯕ ꯀꯩꯁꯨ ꯀꯅꯥꯝ ꯎꯔꯣꯏ, ꯁ꯭ꯇꯣꯟ꯫ ꯀꯣꯏꯅꯦ, ꯑꯣꯖꯥ, ꯀꯣꯏꯁꯤ, ꯍꯣꯏ, ꯃꯈꯥꯗ ꯀꯣꯏꯁꯤ꯫ ꯃꯣꯠꯇꯤ ꯃꯣꯠꯄ꯭ꯔꯥ? ꯃꯈꯥꯗ ꯃꯣꯠꯇꯦ꯫ ꯃꯈꯥꯗ ꯃꯣꯠꯇꯦ, ꯊꯤ ꯂꯩꯇꯅ꯫ ꯃꯊꯤ ꯐꯥꯏ ꯂꯩꯁꯦ꯫ ꯃꯤꯅ ꯃꯊꯤ ꯐꯥꯏ꯫ ꯑꯩꯈꯣꯏ ꯁꯨꯝ ꯁꯤꯗ ꯅꯣꯛꯄꯗ ꯍꯧꯖꯤꯛ ꯆꯥꯕꯒ ꯉꯝꯃꯔꯣꯏ꯫ ꯑꯁ, ꯑꯩ ꯁ꯭ꯋꯦꯇꯔ ꯄꯤꯔꯛꯎꯗꯣ, ꯑꯩꯁꯦ ꯐꯝꯗꯔꯦ, ꯁꯥꯎꯅꯤꯡꯕ ꯇꯥꯔꯦ ꯃꯌꯥꯝ꯫ ꯀꯩꯅꯣ ꯇꯧꯔꯤꯁꯤꯕꯨ? ꯀ꯭ꯂꯤꯞ ꯑꯃ ꯂꯧ, ꯑꯝꯇ ꯂꯥꯎꯅꯦ꯫ ꯀꯥꯏꯗꯅꯣ ꯑꯩꯈꯣꯏ ꯂꯥꯛꯏꯁꯦ? ꯕꯗꯂꯤ ꯄꯥꯔꯛ꯫ ꯕꯗꯂꯤ ꯄꯥꯔꯛ꯫ ꯕꯗꯂꯤ ꯄꯥꯔꯛ ꯀꯧꯋꯦ ꯃꯌꯥꯝ ꯍꯣꯖꯥꯏꯒꯤꯗ꯫ ꯍꯥꯏ꯫ ꯍꯥꯏ꯫ ꯑꯣꯏ꯫ Look at this. Photo shoot start. ꯁꯣꯝꯗ꯫ Cameraman. ꯚꯥꯏ, ꯖꯤꯟꯁ ꯑꯣꯏꯅ ꯕꯥꯔ ꯕꯥꯔ ꯂꯩꯔꯛꯅꯦ, ꯂꯩꯔꯛꯑꯦ꯫ ꯐꯥꯔꯁꯇꯅꯦ, ꯂꯦꯐꯇ ꯇꯧ ꯌꯦꯡꯉꯒꯀꯣ꯫ ꯁꯦꯀꯦꯟ right. Outfit check, guys. ꯐꯥꯔꯁꯇꯅꯦ꯫ ꯑꯩ ꯈꯪꯍꯧꯗ꯭ꯔꯦ꯫ ꯇꯧꯗ꯭ꯔꯤ, ꯐꯥꯔꯁ ꯇꯥꯏꯝ꯫ 0.5x ꯇꯧꯔꯛꯄ ꯃꯥꯒꯤ ꯁꯥꯡ ꯁꯥꯡꯉꯤ꯫ 9, 6, 7, 8, 9. ꯍꯥꯎ, ꯊꯧꯋꯥ꯫ ꯑꯁ! ꯃꯃꯥꯏꯁꯤꯡꯁꯤ ꯏꯁꯥꯡ ꯁꯥꯡ ꯁꯥꯡꯉꯦ꯫ ꯃꯃꯥꯏ ꯏꯁꯥꯡ ꯁꯥꯡꯉꯦ꯫ ꯒꯥꯏꯁ, ꯀꯦꯃꯦꯔꯥꯃꯦꯟ ꯂꯩꯇꯦ ꯑꯩꯈꯣꯏꯗꯨꯒꯤ, ꯀꯌꯥꯝ ꯋꯥꯅ ꯇꯧ꯫ ꯖꯨꯒꯥꯔ꯫ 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 बैग जुगाड़, बैग जुगाड़। चलो गाइस, अभी ꯇꯧꯕ ꯌꯥꯏ, ꯏꯀꯥꯏꯖꯩꯌꯦ꯫ रील बनाएगा, रील्स यहाँ से। नहीं, वहाँ से भी बनाएगा, यहाँ से। गाना तो यहाँ से ऐसे बजेगा। ꯊꯝꯗꯣꯏꯔꯣ, ꯑꯗꯨꯃꯥꯏꯅ ꯊꯝꯗꯣꯏꯔꯣ? ꯍꯥꯏ ꯊꯝꯁꯤꯔꯥ? हाँ। मैं कहाँ हूँ? ꯈꯣꯏ ꯐꯥꯁ ꯇꯧꯕꯗꯣ ꯐꯖꯩ꯫ ꯌꯦꯡꯒꯦ꯫ ꯌꯦꯡꯒꯦ ꯑꯝꯇ꯫ ꯌꯦꯡꯒꯦ, ꯚꯤꯗꯤꯑꯣꯗ ꯌꯦꯡꯒꯦꯅꯦ꯫ ꯁꯤ ꯐꯖꯔꯝꯃꯣꯏ, ꯑꯗꯨꯒ ꯒꯥꯏꯁ, ꯑꯩꯈꯣꯏ ꯍꯧꯖꯤꯛ ꯐꯣꯇꯣ ꯁꯨꯠ ꯂꯣꯏꯔꯦ꯫ ꯂꯣꯏꯔꯦ, ꯀꯞꯅꯔꯦ, ꯒꯥꯏꯁ꯫ ꯀꯞꯅꯔꯦ, ꯀꯞꯅꯔꯦ꯫ ꯍꯧꯖꯤꯛꯁꯨ ꯀꯞꯄꯤ꯫ ꯍꯧꯖꯤꯛ ꯄꯨꯡ 11:30 ꯄꯨꯡ 11 ꯇꯥꯗꯣꯔꯦ꯫ ꯅꯠꯇꯦ, 12:30꯫ 12:30꯫ 12:30 ꯇꯥꯗꯣꯔꯦ, ꯒꯥꯏꯁ꯫ 12:30 ꯇꯥꯗꯣꯔꯦ꯫ ꯍꯧꯖꯤꯛ ꯑꯩꯈꯣꯏ ꯆꯥꯅꯕ ꯇꯧꯔꯒꯦ ꯀꯣ꯫ ꯃꯌꯥꯝ ꯆꯥꯔꯛꯇꯣꯏꯁꯦ ꯎꯕꯗ ꯈꯤꯕꯨ ꯈꯤꯔꯦ, ꯗꯨꯛ ꯆꯥꯅꯕ ꯄꯣꯠꯁꯛ ꯊꯣꯛꯄꯗ꯫ ꯄꯣꯠ ꯆꯩ ꯃꯌꯥꯝ ꯂꯩꯁꯜꯂꯦ ꯍꯧꯖꯤꯛ ꯐꯣꯇꯣ ꯀꯥꯞꯄꯗ ꯆꯥꯅꯤꯡꯗ꯭ꯔꯦ꯫ ꯂꯩꯁꯜꯂꯦ꯫ ꯑꯩꯈꯣꯏꯅ ꯁꯤ ꯖꯒꯥꯁꯦ ꯐꯥꯔꯁ ꯇꯥꯏꯝꯅꯤꯁꯦ꯫ ꯑꯩꯈꯣꯏ ꯂꯣꯏ ꯄꯨꯝꯅꯃꯛꯀꯤ ꯐꯥꯔꯁ ꯇꯥꯏꯝꯅꯤꯀꯣ꯫ ꯑꯩꯈꯣꯏ ꯂꯣꯏ ꯐꯥꯔꯁ ꯇꯥꯏꯝꯅꯦ, ꯕꯤꯆꯤꯇ꯭ꯔꯥ? ꯑꯩꯈꯣꯏ ꯀꯦꯐꯦ ꯆꯠꯂꯦꯀꯣ, ꯕꯠ ꯄꯤꯛꯅꯤꯛ ꯐꯥꯔꯁ ꯇꯥꯏꯝ꯫ नहीं, ये वाला ꯅꯠꯇꯦ, ꯃꯁꯤ ꯖꯒꯥꯁꯦ꯫ ꯐꯥꯔꯁ ꯇꯥꯏꯝ꯫ ꯐꯥꯔꯁ ꯇꯥꯏꯝꯅꯤ꯫ ꯌꯦꯡꯕꯨꯗꯤ ꯁꯨꯝ ꯂꯣꯏ ꯌꯦꯡꯕꯀꯣ꯫ ꯎꯗꯤ ꯎꯔꯦ, ꯕꯠ ꯐꯥꯔꯁ ꯇꯥꯏꯝꯅꯦ꯫ ꯑꯗꯣ ꯃꯥꯅ ꯄꯨꯔꯛꯏꯅꯦ ꯕꯥꯟꯗꯣꯟ ꯄꯥꯔꯛ꯫ ꯑꯣꯀꯦ꯫ ꯑꯩꯅ ꯑꯩꯈꯣꯏ ꯏꯅꯥꯎꯅꯨꯄꯤꯗꯒꯤ ꯁꯖꯦꯁ ꯂꯧꯕꯅꯦꯕ꯫ रेट कितना देगा ले तुम लोग? Out of 10, I think 7. मैं 8 करूंगी, क्योंकि अनएक्सपेक्टेडली इतना सुंदर हुआ तो। 7. मेरा भी 8 है। फर्स्ट टाइम आया है, ठीक ठाक है, पीसफुल है ना यहाँ पे। पीस है, हमने सोचा क्या था, एक बार सोचो। क्या? बहुत खराब सोचा था हम लोगों ने। हाँ, बहुत मुझे कुछ मालूम था कि अच्छा होगा, मैंने सोचा वहाँ तक ही है, वहाँ तक, वहाँ तक, ये वाला नहीं सोचा था। ꯅꯪ ꯁꯨꯃꯥꯏꯅ ꯂꯥꯛꯑꯣ, ꯌꯨ ꯑꯣꯏꯅ, ꯁꯨꯃꯥꯏꯅ 3 ꯑꯣꯏꯅ ꯐꯝꯁꯤ꯫ ꯍꯥꯏꯗꯤ ꯅꯪ ꯁ꯭ꯋꯥꯏꯁꯤꯗ ꯂꯥꯛꯑꯣ꯫ तो अभी ꯑꯩꯈꯣꯏ ꯁꯤꯁꯦ ꯍꯥꯡꯗꯣꯛꯑꯒꯦ꯫ ꯑꯗꯣ ꯃꯌꯥꯝꯁꯨ ꯑꯗꯨꯝ ꯎꯠꯆꯔꯒꯦ꯫ ꯆꯂꯣ꯫ ꯆꯥꯔꯁꯤ꯫ ꯑꯆꯥꯄꯣꯠꯁꯤꯡꯗꯣ ꯂꯣꯏ ꯍꯥꯡꯗꯣꯛꯑ ꯁꯦꯝꯁꯤ ꯉꯟꯁꯤ꯫ ꯍꯧꯖꯤꯛꯁꯦ ꯑꯩꯈꯣꯏ ꯀꯩꯅꯣ ꯇꯧꯔꯤ꯫ ꯑꯩꯈꯣꯏ ꯆꯥꯕꯒꯤ ꯆꯥꯕꯒꯤ ꯍꯣꯠꯅꯔꯤ, ꯇꯌꯥꯔꯤ ꯇꯧꯔꯤ꯫ ꯀꯣꯟꯅ ꯔꯦꯗꯤ ꯑꯣꯏꯔ ꯐꯣꯇꯣ ꯀꯥꯞꯄꯒ꯫ ꯁꯤꯗꯤ ꯒꯥꯏꯁ, ꯁꯤ ꯂꯩꯔꯦ ꯑꯩꯈꯣꯏꯒꯤ ꯔꯦꯗꯤ꯫ चलो अभी स्टार्ट करते हैं। चलो अभी शुरू करते हैं खाने। ꯂꯩꯔꯦ ꯁꯤꯡꯖꯨ, ꯑꯩꯈꯣꯏꯒꯤ ꯕꯣꯔꯥ, ꯐ꯭ꯔꯨꯠꯁ, ꯆꯤꯞꯁ, ꯑꯦꯟ ꯁꯤꯁꯤꯅ ꯄꯥꯁꯇꯥ꯫ ꯕꯤꯖꯤꯇ꯭ꯔꯥꯅ ꯊꯣꯡꯉꯛꯏꯅꯦ꯫ ꯁꯤꯁꯤꯅ ꯕꯤꯖꯤꯇ꯭ꯔꯥꯒꯤ ꯃꯃꯤꯅ, ꯁꯦ ꯁꯨꯁꯃꯤꯇꯥ, ꯁꯦ ꯑꯩꯅ꯫ ꯐꯖꯕ꯭ꯔꯥ? ꯍꯥꯎꯔꯅꯤ꯫ ꯆꯥꯔꯁꯤ, ꯆꯥꯔꯁꯤ ꯂꯥꯎ꯫ ꯐꯖꯅ ꯀꯦꯞꯆꯔ ꯇꯧꯕꯤꯔꯣ, ꯄꯤꯔꯛꯎꯀꯣ꯫ ꯆꯥꯔ ꯁꯤꯡꯖꯨ, ꯁꯂꯥꯗ, ꯄꯦꯁꯇ꯭ꯔꯤꯁ꯫ ꯚꯥꯏ, ꯄꯦꯁꯦꯟ ꯂꯩꯇ꯭ꯔꯦ, ꯆꯥꯔꯁꯤ ꯂꯥꯎ꯫ ꯑꯣꯀꯦ, ꯆꯂꯣ, ꯆꯂꯣ꯫ ꯑꯩꯈꯣꯏ ꯆꯤꯞꯁꯇꯣ ꯄꯤꯕꯤꯔꯛꯇ꯭ꯔꯦ, ꯄꯩꯁꯥ ꯂꯧꯍꯧꯔꯒ꯫ ꯁꯤ ꯊꯣꯛꯂꯒꯦꯀꯣ꯫ ꯅꯨꯡꯉꯥꯏꯕꯅꯦ ꯍꯥꯟꯅ ꯅꯨꯡꯉꯥꯏꯕꯅꯦ꯫ Actually, ये वाला 20 का है, 10 का है। ꯂꯣꯏꯕꯅ ꯍꯥꯎꯔꯝꯃꯦ, ꯑꯩꯈꯣꯏ ꯂꯣꯏ ꯊꯣꯡꯉꯛꯄ ꯈꯣꯠꯂꯛꯄ꯫ ꯌꯦꯡꯍꯜꯂꯨꯅꯦ, ꯃꯈꯥꯏꯁꯤꯗꯤ ꯌꯦꯡꯍꯜꯂꯣ꯫ ꯍꯥꯏ ꯕꯣꯂꯣ꯫ So guys, so guys, ꯑꯩꯈꯣꯏ ꯑꯅꯤꯃꯛꯀꯤꯅꯦ꯫ ꯑꯉꯥꯡ ꯑꯣꯏꯔꯤꯉꯩꯗ ꯑꯩꯈꯣꯏꯅ ꯇꯧꯕꯗꯣ꯫ ꯍꯥꯜꯂꯦ, ꯗꯨ, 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 ꯗꯨ꯫ ꯍꯥꯜꯂꯦ, ꯗꯨ, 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 ꯗꯨ꯫ ꯀꯩꯅꯣꯝ ꯆꯥꯎꯏꯅꯦ꯫ ꯃꯊꯨꯟ ꯆꯥꯎꯔꯦ꯫ ꯀꯩꯅꯣꯝ ꯆꯥꯎꯏ꯫ ꯑꯦꯔꯣꯄ꯭ꯂꯦꯟ ꯄꯥꯏꯕ ꯌꯦꯡꯉꯤ ꯃꯌꯥꯝ꯫ ꯆꯥꯕ ꯁꯤꯡꯖꯨ ꯈꯔ ꯂꯦꯝꯃꯦ, ꯃꯦꯒꯤ꯫ ꯑꯦꯟ ꯁꯤ ꯐ꯭ꯔꯨꯠꯁꯤꯗꯤ ꯑꯃꯨꯛ ꯆꯥꯗ꯭ꯔꯦ, ꯒꯥꯏꯁ꯫ ꯈꯥꯏꯗꯣꯛꯑꯝꯃꯣꯏꯗꯕꯅꯤ ꯅꯠꯇ꯭ꯔꯥ? ꯄꯥꯝꯃꯨꯏ꯫ ꯑꯦꯟ ꯃꯥꯒꯤ ꯄꯥꯁꯇꯥꯁꯤꯗꯤ ꯂꯣꯏꯔꯦ, ꯌꯥꯗ꯭ꯔꯦ, ꯆꯥꯗ꯭ꯔꯦ ꯑꯝꯇ꯫ ꯍꯥꯎꯗꯕ ꯅꯠꯇꯦꯀꯣ, ꯍꯥꯎꯔꯤꯀꯣ, ꯕꯠ ꯑꯩꯈꯣꯏ ꯆꯥꯕ ꯉꯝꯗ ꯇꯧꯔꯤꯅꯤ꯫ ꯑꯦꯟ ꯁꯦ ꯄꯦꯁꯇ꯭ꯔꯤꯁꯦ ꯈꯨꯋꯥꯎ ꯑꯃ ꯇꯧꯋꯦ꯫ ꯁꯤꯗ ꯆꯥꯛꯅꯤꯗꯣ, ꯇꯤꯐꯤꯟ꯫ ꯅꯣꯏ ꯃꯥꯒ ꯅꯣꯏ ꯄꯥ ꯆꯥꯅꯕ ꯄꯨꯒꯣ꯫ ꯁꯤꯁꯨ ꯄꯨꯕꯤꯀꯣ꯫ ꯍꯣꯏ, ꯀꯦꯛ ꯆꯥ ꯂꯣꯏꯔꯦ, ꯁꯤ ꯆꯥꯕ ꯀꯩꯅꯣ ꯇꯧꯔꯤ꯫ ꯊꯨꯝꯕꯗꯣ ꯃꯥꯡꯉꯤꯕ꯭ꯔꯥ? ꯑꯦꯄꯜ ꯑꯦꯟ ꯑꯣꯔꯦꯟꯖ ꯆꯥꯎ꯫ ꯑꯣꯔꯦꯟꯖ ꯆꯥꯎ꯫ Apple and orange taste like muskmelon. Muskmelon. Excuse me, carry on, carry on. ꯀꯌꯥꯝ ꯂꯧꯍꯧꯔꯤ? ꯂꯣꯏꯔꯦ ꯍꯧꯖꯤꯛ ꯃꯦꯀꯞ ꯁ꯭ꯇꯥꯔꯠ꯫ 250꯫ ꯃꯦꯀꯞ ꯁ꯭ꯇꯥꯔꯠ꯫ ꯅꯪꯁꯨꯔꯥ? ꯅꯪꯁꯨꯔꯥ? ꯇꯧꯔꯣ, ꯅꯁꯝ ꯍꯥꯠꯂꯣꯔꯥ ꯅꯪꯁꯨ? ꯁꯝ ꯍꯥꯠꯄꯒ ꯂꯣꯏ ꯊꯝꯈ꯭ꯔꯦ꯫ ꯄꯤꯌꯣ, ꯂꯤꯞꯁꯇꯤꯛꯇꯣ꯫ ꯁꯤ ꯀꯩꯅꯣ? ꯑꯣ꯫ ꯉꯥꯛꯇꯪ ꯂꯥꯛꯑꯅꯤ꯫ ꯑꯗꯨꯗꯤ ꯒꯥꯏꯁ, ꯑꯩꯈꯣꯏ ꯍꯧꯖꯤꯛ ꯆꯥꯕꯁꯨ ꯂꯣꯏꯔꯦ, ꯇꯨꯁꯇ ꯂꯩꯔꯦ꯫ ꯑꯩꯈꯣꯏ ꯍꯧꯖꯤꯛ ꯆꯠꯀꯦ ꯇꯧꯔꯦ꯫ ꯄꯨꯡ ꯀꯌꯥ ꯇꯥꯔꯦ? ꯄꯨꯡ 2:26 ꯇꯥꯔꯦ ꯃꯇꯝ꯫ 2:26 ꯇꯥꯔꯦ꯫ ꯍꯧꯖꯤꯛ ꯑꯩꯈꯣꯏ ꯌꯨꯝ ꯆꯠꯅꯕ ꯇꯧꯔꯅꯤ꯫ I guess 10, 10 को निकले थे हम लोग। हाँ। 10:30। और यहाँ पे 11, 11:30 तक हो गया है शायद। 40 समथिंग को पहुंचा। चलो दोस्त ꯃꯌꯥꯝ꯫ ꯁꯦ ꯄꯥꯔꯛꯁꯦ ꯏꯁꯥ ꯊꯥꯖꯅ ꯌꯥꯝ ꯐꯖꯔꯝꯃꯦ꯫ ꯑꯗꯣ ꯃꯌꯥꯝꯁꯨ ꯂꯥꯛꯑꯣ꯫ ꯈꯣꯖꯥꯏꯒꯤ ꯀꯩꯅꯣ, ꯕꯗꯂꯤ ꯄꯥꯔꯛ꯫ ꯕꯗꯂꯤ ꯄꯥꯔꯛ꯫ ꯁꯦꯛꯄꯤ ꯄꯥꯔꯛ ꯃꯩꯇꯩꯂꯣꯟꯗ꯫ ꯁꯦꯛꯄꯤꯒ ꯄꯥꯔꯛ ꯀꯧꯔꯤ꯫ ꯍꯣꯖꯥꯏ ꯒꯔꯜꯁ ꯀꯣꯂꯦꯖ ꯐꯪꯉꯤ ꯃꯃꯥꯡꯗ꯫ ꯆꯤꯜ ꯇꯧꯕꯤꯌꯨ, ꯏꯟꯖꯣꯏ ꯇꯧꯕꯤꯌꯨ꯫ ꯑꯗꯣ ꯍꯧꯖꯤꯛ ꯚꯤꯗꯤꯑꯣꯁꯦ ꯑꯩ ꯃꯇꯥꯡꯁꯤꯗ ꯂꯣꯏꯁꯤꯜꯂꯒꯦ꯫ ꯑꯩꯒꯤ ꯃꯤꯁꯛ ꯀꯟꯅ ꯌꯦꯡꯂꯤ ꯀꯥꯏꯗꯩꯅꯣ ꯃꯈꯣꯟ꯫ So, bye bye guys. ꯑꯗꯨꯗꯤ ꯒꯥꯏꯁ, ꯑꯩ ꯚꯤꯗꯤꯑꯣꯁꯦ ꯂꯣꯏꯁꯤꯜꯂꯒꯦ꯫ ꯃꯥꯒꯤ ꯚꯤꯗꯤꯑꯣꯁꯦ ꯂꯥꯏꯛ ꯇꯧꯕꯤꯌꯨ, ꯁꯤꯌꯔ ꯇꯧꯕꯤꯌꯨ ꯃꯌꯥꯝ ꯄꯨꯝꯅꯃꯛꯅ꯫ ꯑꯀꯨꯝ ꯑꯅꯧꯕ ꯚ꯭ꯂꯣꯒ ꯑꯃ ꯂꯥꯛꯀꯅꯤ꯫ ꯑꯀꯨꯝ ꯑꯅꯧꯕ ꯚ꯭ꯂꯣꯒ ꯄꯨꯟꯅ ꯑꯩꯈꯣꯏ ꯂꯥꯛꯀꯅꯤ꯫ Very soon, we'll be back again. Yes. ꯃꯊꯪ ꯃꯊꯪ ꯁꯨꯝ ꯚꯤꯗꯤꯑꯣꯗꯣ ꯌꯦꯡꯃꯤꯟ ꯕꯥꯏ ꯕꯥꯏꯁꯦ ꯍꯥꯏꯅꯤꯡꯗ꯭ꯔꯦꯗ ꯀꯦꯃꯦꯔꯥꯁꯦ꯫ ꯑꯗꯨꯝ ꯀꯦꯃꯦꯔꯥꯁꯦ ꯂꯩꯅꯤꯡꯉꯦ꯫ ꯑꯩ ꯉꯁꯥꯏ ꯑꯝꯇ ꯍꯥꯏꯔꯣ, ꯉꯁꯥꯏꯒꯤꯗꯣ ꯌꯦꯡꯅꯤꯡꯗ꯭ꯔꯦ ꯑꯝꯇ꯫ ꯃꯁꯛꯁꯦ ꯕꯣꯔꯤꯡ ꯑꯣꯏꯔꯦ, ꯌꯦꯡꯅꯤꯡꯗ꯭ꯔꯦ꯫ ꯌꯦꯡꯅꯤꯡꯗ꯭ꯔꯦ ꯑꯩꯈꯣꯏ ꯃꯁꯛ꯫ ꯀꯦꯃꯦꯔꯥ ꯄꯨꯊꯣꯔꯛꯑꯅꯨ, ꯌꯦꯡꯅꯤꯡꯗ꯭ꯔꯦ꯫ ꯑꯩꯈꯣꯏ ꯃꯤꯊꯥ ꯄꯥꯟ ꯂꯩꯍꯟꯕ ꯊꯥꯒꯤ ꯑꯉꯥꯡ ꯑꯃꯗ꯫ ꯑꯗꯨꯗꯣ ꯑꯗꯨꯁꯨ ꯆꯥꯔꯔꯣꯏꯒꯦ, ꯆꯥꯔ ꯎꯠꯄꯤꯔꯛꯀꯦ꯫ ꯆꯥꯔꯔꯣꯏꯒꯦ ꯑꯩꯒꯤ꯫ हाँ, खाने वाला है, कोई बात नहीं, मीठा पान खा सकते हैं। It's okay, हम लोग one time, सब लोग खाते हैं। एक ही बार खा सकता है, कोई बात नहीं। क्या एक ही बार, 10 बार खाओ, कोई बात नहीं, सब लोग खाते हैं। शायद सालों बाद मिले हम लोग, हाँ। है ना? I guess, हाँ। सालों बाद हम लोग खाना खा रहे हैं। वही। Think about it. Okay, नहीं। बहुत अच्छा लगा, ये रहती है शिवसागर में, ये रहती है शिवसागर और ये गुवाहाटी और मैं अपने गांव में। हाँ, तो इसलिए हम लोग मिलते ही साल में एक बार। और हम लोग, ऐसा नहीं है कि हम लोग सिर्फ तीन लोग आए बोल के अच्छा नहीं लगा। सच में बोलूँ तो हम लोग को बहुत अच्छा लगा, बहुत कंफर्ट और पीसफुल हुआ है। ꯅꯨꯡꯉꯥꯏꯕꯅ ꯖꯒꯥꯁꯦ꯫ ꯑꯗꯣ ꯃꯌꯥꯝ, ꯚꯤꯗꯤꯑꯣꯁꯦ ꯑꯩ ꯁ꯭ꯋꯥꯏꯗ ꯁꯨꯝ ꯂꯣꯏꯁꯤꯟꯖꯔꯒꯦ꯫ ꯅꯨꯡꯉꯥꯏꯔꯗꯤ ꯂꯥꯏꯛ, ꯁꯤꯌꯔ, ꯀꯃꯦꯟ ꯇꯧꯁꯟꯕꯤꯔꯝꯃꯣ꯫ ꯑꯩꯒꯤ ꯑꯣꯜꯃꯣꯁ 1K ꯐꯥꯗꯣꯔꯦ꯫ ꯑꯗꯣ ꯃꯌꯥꯝ ꯇꯧꯁꯟꯕꯤꯔꯣ, ꯐꯥꯍꯜꯂꯣ꯫ Bye bye. ꯃꯊꯪ ꯑꯃꯨꯛꯀ ꯚ꯭ꯂꯣꯒ ꯇꯧꯅꯔꯁꯤ꯫ Thank you for watching. Bye bye.